ꯐꯗꯤꯒꯣꯝ ꯃꯔꯨ ꯇꯤꯡꯂꯒ ꯃꯍꯤ ꯑꯗꯨ ꯆꯈꯥꯎ ꯍꯥꯡꯂꯤꯉꯩꯗ ꯊꯛꯄꯅ ꯐꯗꯤꯒꯣꯝꯗ ꯌꯥꯎꯕ ꯑꯦꯟꯇꯤꯑꯣꯛꯁꯤꯗꯦꯟꯠ, ꯚꯤꯇꯥꯃꯤꯟ ꯑꯃꯗꯤ ꯑꯦꯟꯇꯤ ꯏꯟꯐ꯭ꯂꯦꯃꯦꯇꯔꯤꯒꯤ ꯃꯒꯨꯟ ꯑꯗꯨꯅ ꯆꯥꯕ ꯇꯨꯝꯍꯟꯕ, ꯄꯨꯛ ꯀꯪꯈꯠꯄ ꯍꯟꯊꯍꯟꯕ, ꯕ꯭ꯂꯗ ꯁꯨꯒꯔ ꯂꯦꯚꯦꯜ ꯆꯥꯡ ꯑꯃꯗ ꯊꯝꯕꯒ ꯂꯣꯏꯅꯅ ꯀꯥꯔꯗꯤꯑꯣꯚꯥꯁꯀꯨꯂꯔ ꯍꯦꯜꯊꯇꯁꯨ ꯃꯇꯦꯡ ꯄꯥꯡꯏ ꯍꯥꯏꯅ ꯑꯈꯪ-ꯑꯍꯩꯁꯤꯡꯅ ꯍꯥꯏꯔꯤ꯫ ꯑꯈꯪ-ꯑꯍꯩꯁꯤꯡꯅ ꯐꯣꯡꯗꯣꯔꯛꯄꯒꯤ ꯃꯇꯨꯡ ꯏꯟꯅ ꯐꯗꯤꯒꯣꯝ ꯃꯔꯨ ꯑꯍꯤꯡ ꯑꯃ ꯇꯤꯡꯂꯒ ꯃꯍꯤ ꯑꯗꯨ ꯆꯈꯥꯎ ꯍꯥꯡꯂꯤꯉꯩ ꯃꯇꯝꯗ ꯊꯛꯄꯅ ꯗꯥꯏꯖꯦꯁꯇꯤꯚ ꯑꯦꯟꯖꯥꯏꯝ ꯃꯄꯨꯡ ꯐꯥꯅ ꯄꯨꯊꯣꯛꯄꯗ ꯃꯇꯦꯡ ꯄꯥꯡꯗꯨꯅ ꯆꯥꯕ ꯇꯨꯝꯗꯕ, ꯄꯨꯛ ꯀꯪꯈꯠꯄ ꯑꯃꯗꯤ ꯅꯨꯡꯁꯤꯠ ꯇꯨꯡꯁꯤꯟꯗꯨꯅ ꯂꯩꯕ ꯑꯗꯨ ꯐꯍꯟꯕꯒ ꯂꯣꯏꯅꯅ ꯃꯁꯤꯗ ꯌꯥꯎꯕ ꯀꯨꯂꯤꯡ ꯏꯐꯦꯛ ꯑꯗꯨꯅ ꯑꯦꯁꯤꯗꯤꯇꯤ ꯍꯟꯊꯍꯜꯂꯤ꯫ ꯐꯗꯤꯒꯣꯝꯗ ꯌꯥꯎꯕ ꯀꯝꯄꯥꯎꯟꯗꯁꯤꯡ ꯑꯗꯨꯅ ꯒ꯭ꯂꯨꯀꯣꯖ ꯃꯦꯇꯥꯕꯣꯂꯤꯖꯝ ꯍꯦꯟꯒꯠꯍꯟꯕꯒ ꯂꯣꯏꯅꯅ ꯆꯥꯛ ꯆꯥꯔꯕ ꯃꯇꯨꯡ ꯕ꯭ꯂꯗ ꯁꯨꯒꯔ ꯋꯥꯡꯈꯠꯍꯟꯕ ꯑꯗꯨ ꯇꯧꯍꯟꯗꯦ꯫ ꯐꯗꯤꯒꯣꯝ ꯃꯍꯤ ꯆꯥꯡ ꯅꯥꯏꯅ ꯊꯛꯄꯅ ꯍꯛꯆꯥꯡꯗ ꯁꯣꯛꯅꯤꯡꯉꯥꯏ ꯑꯣꯏꯕ LDL ꯀꯣꯂꯦꯁꯇꯦꯔꯣꯜ ꯍꯟꯊꯍꯟꯗꯨꯅ ꯍꯛꯆꯥꯡꯗ ꯀꯥꯟꯅꯕ ꯄꯤꯕ HDL ꯍꯥꯏꯔꯤꯕ ꯀꯣꯂꯦꯁꯇꯦꯔꯣꯜ ꯑꯁꯤ ꯍꯦꯟꯒꯠꯍꯜꯂꯤ ꯍꯥꯏꯔꯤ꯫ ꯅꯥꯀꯜ ꯑꯃꯔꯣꯝꯗ ꯐꯗꯤꯒꯣꯝꯗ ꯌꯥꯎꯕ ꯂꯤꯅꯥꯂꯨꯜ ꯑꯃꯗꯤ ꯁꯤꯅꯤꯌꯣꯜꯅ ꯀ꯭ꯔꯣꯅꯤꯛ ꯏꯟꯐ꯭ꯂꯦꯃꯦꯁꯟ ꯍꯟꯊꯍꯟꯕꯒ ꯂꯣꯏꯅꯅ ꯑꯔꯊ꯭ꯔꯥꯏꯇꯤꯁ ꯅꯥꯕꯅ ꯃꯔꯝ ꯑꯣꯏꯔꯒ ꯇꯥꯡ-ꯇꯥꯡꯗ ꯄꯣꯝꯈꯠꯂꯛꯄ ꯑꯃꯗꯤ ꯅꯥꯕ ꯐꯍꯟꯕ ꯑꯗꯨ ꯍꯟꯊꯍꯜꯂꯤ꯫ ꯃꯍꯤ ꯑꯁꯤꯗ ꯌꯥꯎꯕ ꯚꯤꯇꯥꯃꯤꯟ ꯁꯤ ꯑꯃꯗꯤ ꯑꯦꯟꯇꯤꯑꯣꯛꯁꯤꯗꯦꯟꯠꯅ ꯎꯟꯁꯥꯗ ꯌꯥꯎꯕ ꯐ꯭ꯔꯤ ꯔꯦꯗꯤꯀꯦꯜ ꯑꯗꯨ ꯍꯟꯊꯍꯟꯕꯗ ꯃꯇꯦꯡ ꯄꯥꯡꯕꯒ ꯂꯣꯏꯅꯅ ꯐꯨꯔꯤ ꯎꯔꯤꯡ ꯊꯣꯛꯄ ꯍꯟꯊꯍꯜꯂꯤ ꯍꯥꯏꯅ ꯑꯈꯪ-ꯑꯍꯩꯁꯤꯡꯅ ꯃꯈꯥ ꯇꯥꯔꯤ꯫